ꯁꯦꯀꯦꯟ ꯐꯦꯖꯀꯤ ꯑꯣꯏꯅ ꯀꯣꯚꯤꯗ-19ꯁꯤ ꯈꯔ ꯈꯤꯇꯪ ꯁꯦꯔꯤꯌꯁ ꯑꯣꯏꯕ ꯑꯣꯏꯅ ꯇꯧꯏ ꯑꯩꯈꯣꯏꯅ ꯁꯨꯝ ꯎꯖꯕꯗ꯫ ꯑꯗꯨꯅ ꯌꯥꯔꯒꯗꯤ ꯄ꯭ꯔꯖꯥꯁꯤꯡ ꯆꯦꯛꯁꯤꯟꯕꯤꯕ, ꯏꯁꯥ ꯏꯁꯥꯅ ꯈꯤꯇꯪ ꯆꯦꯛꯁꯤꯟ ꯊꯧꯔꯥꯡ, ꯑꯩꯈꯣꯏ ꯁꯔꯀꯥꯔꯒꯤ ꯄꯤꯔꯤꯕ SOP ꯑꯃꯗꯤ ꯀꯥꯞꯀꯗꯕ ꯑꯩꯈꯣꯏꯒꯤ ꯏꯟꯖꯦꯛꯁꯟ ꯄꯨꯝꯅꯃꯛꯁꯦ ꯆꯤꯠꯊꯗꯅ ꯁꯔꯀꯥꯔꯅ ꯁꯤꯜꯂꯤ ꯂꯥꯡꯂꯤꯕꯁꯤꯗ ꯄ꯭ꯔꯖꯥ ꯃꯌꯥꯝꯁꯨ ꯁꯔꯨꯛ ꯌꯥꯕꯤꯌꯨ, ꯄꯨꯛꯅꯤꯡ ꯆꯪꯕꯤꯌꯨ ꯍꯥꯏꯖꯔꯤ꯫ ꯑꯗꯨ ꯀꯅꯥꯒꯨꯝꯕ ꯊꯧꯑꯣꯏꯗꯕ ꯑꯋꯥꯕ ꯏꯟꯖꯦꯛꯁꯟꯕꯨ ꯀꯤꯖꯕ ꯂꯩꯔꯒꯗꯤ ꯑꯁꯤꯒꯤ ꯁꯤꯒꯨꯝꯕꯒꯤ ꯇꯥꯟꯖꯥ ꯑꯁꯤ ꯏꯁꯥ ꯏꯁꯥꯒꯤ ꯀꯅꯥ ꯀꯅꯥꯒꯤ ꯌꯨꯝꯗ ꯊꯣꯛꯂꯣꯏ ꯍꯥꯏꯅꯤꯡꯉꯥꯏ ꯂꯩꯇꯦ꯫ ꯉꯁꯤꯒꯤ ꯊꯧꯗꯣꯛ ꯑꯁꯤ ꯋꯥꯡꯖꯤꯡ ꯁꯣꯔꯣꯛꯈꯥꯐꯝ ꯂꯩꯀꯥꯏꯅꯤ꯫ ꯑꯗꯨꯅ ꯆꯦꯛꯁꯤꯟꯕꯤꯌꯨ꯫ ꯑꯩꯈꯣꯏꯒꯤ ꯃꯆꯤꯟ ꯃꯅꯥꯎ, ꯃꯃꯥ ꯃꯄꯥ ꯁꯛꯎꯅꯕ ꯐꯪꯗꯕ ꯁꯤꯒꯨꯝꯕꯒꯤ ꯑꯩꯈꯣꯏ ꯍꯧꯖꯤꯛ ꯀ꯭ꯔꯤꯃꯦꯇꯣꯔꯤꯌꯝꯗ ꯁꯪꯁꯀꯥꯔ ꯇꯧꯒꯗꯧꯔꯤꯕꯅꯤ꯫ ꯑꯗꯨꯅ ꯃꯤꯌꯥꯝ ꯏꯁꯥ ꯏꯁꯥꯅ ꯒ꯭ꯌꯥꯟ ꯇꯥꯕꯤꯌꯨ ꯍꯥꯏꯕꯁꯤ ꯑꯩꯈꯣꯏꯅ ꯄ꯭ꯔꯖꯥꯁꯤꯡꯗ ꯊꯝꯖꯒꯦ꯫ ꯃꯤꯌꯥꯝ ꯄꯨꯝꯅꯃꯛ ꯆꯦꯛꯁꯤꯟꯁꯤ, ꯄ꯭ꯔꯖꯥ ꯄꯨꯝꯅꯃꯛ ꯚꯥꯞ ꯇꯥꯃꯤꯟꯅꯁꯤ꯫